ꯔꯤꯝꯁꯇ ꯀꯣꯟꯇ꯭ꯔꯦꯛ ꯋꯥꯔꯛ ꯇꯧꯕꯅꯤ ꯍꯥꯏꯕ ꯁꯦꯒꯥ ꯔꯣꯗ ꯇꯈꯦꯜ ꯂꯩꯀꯥꯏꯗꯒꯤ ꯔꯇꯟ ꯀꯧꯕ ꯃꯤꯑꯣꯏ ꯑꯃꯅ ꯉꯔꯥꯡ ꯅꯨꯃꯤꯗꯥꯡ ꯔꯤꯝꯁ ꯀꯦꯖꯨꯋꯦꯂꯤꯇꯤꯗ ꯗ꯭ꯌꯨꯇꯤ ꯇꯥꯕ ꯁ꯭ꯇꯥꯐ ꯅꯔꯁ ꯑꯃꯗ ꯅꯣꯡꯃꯩ ꯎꯠꯂꯒ ꯙꯝꯀꯥ ꯇꯧꯔꯝꯃꯤ ꯍꯥꯏꯕꯒꯤ ꯋꯥꯍꯧꯗ ꯉꯁꯤ ꯏꯟꯁꯇꯤꯇ꯭ꯌꯨꯠ ꯑꯁꯤꯒꯤ ꯅꯔꯁꯁꯤꯡꯅ ꯃꯇꯝ ꯈꯔ ꯊꯕꯛ ꯂꯦꯞꯇꯨꯅ ꯌꯥꯅꯤꯡꯗꯕꯒꯤ ꯈꯣꯡꯖꯪ ꯆꯪꯊꯈ꯭ꯔꯦ꯫ ꯉꯁꯤ ꯆꯠꯊꯈꯤꯕ ꯋꯥꯀꯠ ꯃꯤꯐꯝ ꯑꯗꯨꯒꯤ ꯃꯇꯥꯡꯗ ꯔꯤꯝꯁ ꯅꯔꯁ ꯑꯦꯁꯣꯁꯤꯌꯦꯁꯟꯒꯤ ꯃꯦꯝꯕꯔ ꯄ꯭ꯔꯤꯌꯥꯁꯤꯅꯤ ꯍꯩꯀ꯭ꯔꯨꯖꯝꯅ ꯊꯧꯑꯣꯡ ꯑꯗꯨꯕꯨ ꯑꯀꯟꯕ ꯃꯑꯣꯡꯗ ꯀꯟꯗꯦꯝ ꯇꯧꯕꯒ ꯂꯣꯏꯅꯅ ꯃꯔꯥꯜ ꯂꯩꯕ ꯃꯤꯑꯣꯏ ꯑꯥꯏꯟꯒꯤ ꯃꯇꯨꯡ ꯏꯟꯅ ꯆꯞ ꯆꯥꯕ ꯆꯩꯔꯥꯛ ꯄꯤꯒꯗꯕꯅꯤ, ꯂꯣꯏꯅꯅ ꯑꯁꯤꯒꯨꯝꯕ ꯊꯧꯑꯣꯡ ꯑꯁꯤ ꯇꯨꯡꯗ ꯑꯃꯨꯛ ꯍꯟꯅ ꯊꯣꯛꯍꯟꯕꯤꯒꯅꯨ ꯍꯥꯏꯈꯤ꯫ ꯕꯦꯛ ꯁꯥꯏꯗꯇ ꯑꯗꯩ ꯃꯥꯏꯅꯣꯔꯤꯇꯤꯗ ꯀꯩꯅꯣ ꯃꯥꯒ ꯉꯥꯏꯍꯥꯛꯇꯪ ꯂꯣꯏꯅꯔꯒ ꯂꯩꯔꯤꯁꯦ ꯃꯣꯏ ꯑꯍꯨꯝ, ꯃꯣꯏ ꯑꯍꯨꯝꯃꯛꯁꯦ ꯑꯅꯥꯕ ꯑꯃꯃꯝꯒꯤ ꯍꯤꯗꯥꯛꯁꯤꯡꯁꯦ ꯂꯣꯏꯅꯃꯛ ꯁꯦꯝ ꯁꯥꯔꯒ ꯂꯩꯕ ꯇꯥꯏꯃꯤꯡꯅꯦꯕ꯫ ꯑꯗꯨꯅ ꯃꯣꯏ ꯂꯣꯏꯅꯃꯛ ꯎꯍꯧꯋꯦꯕ꯫ ꯑꯗꯒꯤ ꯃꯥꯗꯤ ꯄꯥꯈꯠꯄꯣꯏ ꯊꯥꯀꯠꯄꯣꯏ ꯀꯩꯅꯣ ꯇꯧꯔꯤꯁꯦ꯫ ꯑꯗꯨꯒꯤ ꯃꯃꯥꯡꯁꯤꯗꯁꯨ ꯃꯥꯅ ꯍꯥꯏꯔꯣꯏꯗꯕ ꯋꯥꯍꯩ ꯈꯔ, ꯉꯁꯥꯏꯒꯤ ꯕꯦꯗ ꯅꯝꯕꯔ ꯀꯌꯥꯅꯣꯗꯪ ꯍꯪꯉꯨꯕ ꯁꯤꯗꯩꯁꯤꯗ ꯋꯥ ꯍꯥꯏꯔꯝꯃꯦ꯫ ꯑꯩꯁꯤ ꯅꯣꯏ ꯔꯤꯝꯁꯁꯤꯗꯩꯁꯤꯗ ꯊꯤꯀꯥ ꯇꯧꯕ ꯅꯨꯄꯥꯅꯤ, ꯑꯗꯒꯤ ꯅꯣꯏꯒꯤ ꯁꯤꯒꯤ ꯀꯦꯖꯨꯋꯦꯂꯤꯇꯤꯗ ꯊꯥꯔꯤꯕ ꯇꯥꯏꯜꯁꯦ ꯑꯩꯅ ꯅꯞꯄꯅꯤ ꯈꯣꯠꯄꯅꯤ, ꯅꯣꯏ ꯇꯣꯂꯣꯞ ꯀꯌꯥꯝ ꯆꯥꯎ ꯆꯥꯏ ꯍꯥꯏꯕ ꯑꯩ ꯈꯪꯉꯤ꯫ ꯑꯗꯨ ꯇꯧꯕ ꯑꯗꯥ ꯇꯧꯕ, ꯑꯟꯔꯤꯂꯦꯇꯦꯗ ꯑꯣꯏꯕ, ꯏꯔꯤꯂꯤꯚꯦꯟ ꯑꯣꯏꯕ ꯇꯣꯛ ꯃꯌꯥꯝ ꯑꯃꯁꯨ ꯇꯧꯋꯦꯕ꯫ ꯑꯩꯈꯣꯏꯒꯤ ꯇꯣꯂꯣꯞꯀ ꯑꯩꯈꯣꯏꯒꯤ ꯁꯥꯔꯚꯤꯁꯀ ꯃꯣꯏꯗ ꯄꯤꯔꯤꯁꯤꯒ ꯑꯩꯈꯣꯏꯒ ꯃꯣꯏꯒ ꯀꯔꯤ ꯃꯔꯤ ꯂꯩꯅꯒꯦꯕ? ꯄꯦꯁꯦꯟ ꯄꯥꯔꯇꯤ ꯑꯃꯅ ꯑꯗꯨ ꯂꯥꯛꯑꯒ ꯑꯩꯈꯣꯏꯗ ꯍꯥꯏꯕ ꯌꯥꯕꯒꯤ ꯃꯣꯏꯗ ꯀꯔꯤ ꯔꯥꯏꯠ ꯂꯩꯒꯦ ꯍꯥꯏꯕ? ꯑꯗꯩ ꯑꯅꯥꯕꯒꯤ ꯖꯒꯥꯁꯤꯗ ꯃꯥꯅ ꯆꯪꯉꯛꯑꯒ ꯅꯣꯡꯃꯩ ꯈꯨꯠꯂꯥꯏ ꯄꯥꯏꯔꯒ ꯆꯪꯉꯛꯄꯒꯤ ꯏꯟꯇꯦꯟꯁꯟ ꯀꯩꯅꯣꯕ? ꯃꯥꯒꯤ ꯂꯥꯏꯁꯦꯟꯁ ꯒꯟ ꯑꯣꯏꯔꯝꯕꯗꯤ ꯌꯥꯏ, ꯇꯧꯕꯇꯕꯨ ꯂꯥꯏꯁꯦꯟꯁ ꯒꯟꯗꯨ ꯀꯩꯅꯣ? ꯃꯥ ꯃꯁꯥꯒꯤ ꯁꯦꯜꯐ ꯄ꯭ꯔꯣꯇꯦꯛꯁꯟꯒꯤ ꯊꯝꯃ, ꯃꯥ ꯄꯨꯂꯤꯁ ꯅꯠꯇꯦ, ꯃꯥ ꯂꯣ ꯃꯦꯀꯔꯁꯨ ꯅꯠꯇꯦ, ꯃꯥ ꯃꯥꯒꯤ ꯁꯦꯜꯐ ꯄ꯭ꯔꯣꯇꯦꯛꯁꯟꯒꯤꯗꯃꯛꯇꯅꯦꯕ ꯑꯅꯥꯕ ꯂꯩꯕ ꯖꯒꯥꯗ꯫ ꯑꯗꯨꯗꯤ ꯑꯩꯈꯣꯏꯅ ꯑꯦꯇꯦꯝ ꯇꯨ ꯃꯔꯗꯔꯅꯦꯅ ꯂꯧꯋꯦ ꯍꯥꯏꯕ, ꯂꯥꯏꯐ ꯊ꯭ꯔꯦꯇꯟ ꯇꯧꯕꯅꯦꯕ꯫ ꯑꯗꯨꯅ ꯄꯤꯈꯤꯕ ꯃꯦꯟꯇꯦꯜ ꯇ꯭ꯔꯣꯃꯥꯗꯨꯅ ꯍꯧꯖꯤꯛ ꯏꯁꯦꯡ ꯁꯦꯡꯅ ꯍꯥꯏꯔꯒꯅ ꯑꯉꯥꯡꯁꯤꯗꯤ ꯄꯨꯔꯥ ꯃꯦꯟꯇꯦꯜ ꯗꯤꯂꯥꯏꯃꯥ ꯑꯃꯗ ꯂꯩꯔꯦꯕ꯫ ꯃꯌꯥꯝ ꯄꯥꯈꯠꯂꯦ ꯍꯥꯏꯕꯀꯣ꯫ ꯏꯆꯦ, ꯑꯩꯈꯣꯏ ꯃꯈꯥ ꯇꯥꯕꯗ ꯑꯩꯉꯣꯟꯗ ꯄꯥꯔꯁꯣꯅꯦꯜ ꯑꯦꯇꯦꯛ ꯇꯧꯔꯛꯇꯅꯕ ꯁꯤꯟꯕꯤꯌꯣ ꯁꯤꯅꯦꯕ ꯃꯥꯅ ꯍꯧꯖꯤꯛ ꯍꯥꯏꯔꯤꯁꯦ꯫ ꯑꯗꯨꯅ ꯃꯁꯤꯗꯤ ꯃꯈꯥ ꯇꯥꯕꯗ ꯄꯕ꯭ꯂꯤꯛꯇꯁꯨ ꯑꯦꯋꯥꯔꯅꯦꯁ ꯄꯤꯍꯟꯖꯅꯤꯡꯕ ꯑꯩꯈꯣꯏꯅ ꯇꯧꯖꯔꯤꯕꯁꯦ꯫ ꯁꯤꯗꯤ ꯑꯩꯈꯣꯏꯅ ꯑꯁꯨꯛ ꯌꯥꯝꯅ ꯍꯥꯔꯠ ꯑꯦꯟ ꯁꯣꯜ, ꯏꯆꯥ ꯏꯋꯥ ꯊꯥꯗꯣꯛꯇꯅ ꯅꯨꯡꯗꯥꯡꯗ ꯅꯥꯏꯠ ꯗ꯭ꯌꯨꯇꯤ ꯇꯧꯕ ꯂꯥꯛꯑꯒ ꯁꯤꯒꯨꯝꯕ ꯃꯈꯜꯒꯤ ꯊ꯭ꯔꯦꯠꯁꯦ ꯑꯩꯈꯣꯏ ꯀꯌꯥꯔꯛ ꯍꯟꯅ ꯈꯥꯡꯗꯣꯏꯅꯣ? ꯃꯈꯥ ꯇꯥꯕꯗ ꯃꯁꯤ ꯑꯩꯈꯣꯏꯅ ꯉꯁꯤ ꯌꯥꯗꯦꯅ ꯐꯣꯡꯗꯣꯛꯍꯧꯗꯕ ꯇꯥꯔꯒꯗꯤ ꯃꯈꯥ ꯇꯥꯕꯗ ꯀꯌꯥꯔꯛ ꯑꯅꯗꯔ ꯄꯔꯁꯟ ꯑꯃꯅꯁꯨ ꯃꯣꯏꯒꯤ ꯔꯤꯝꯁꯀꯤ ꯅꯔꯁꯁꯤ ꯑꯩꯈꯣꯏꯅ ꯊꯕꯛ ꯈꯔ ꯇꯧꯔꯗꯤ ꯀꯤꯕꯅꯤ ꯈꯣꯠꯄꯅꯤ ꯍꯥꯏꯗꯅ ꯆꯠꯈꯤꯗꯣꯔꯦꯕ꯫ ꯑꯗꯨꯗꯤ we strongly condemn until and unless the culprit is given the exact punishment which is suitable according to the law.